ꯔꯣꯃꯤꯌꯣ, ꯉꯁꯥꯏꯗꯩ ꯀꯦꯂꯤꯟ ꯂꯩꯇ꯭ꯔꯣ ꯍꯥꯏꯁꯦ? ꯃꯥꯗꯤ ꯀꯗꯥꯏ ꯆꯠꯈ꯭ꯔꯤꯕ? ꯃꯩꯄꯥꯛꯄꯤ, ꯃꯃꯥꯟꯅꯕꯤ ꯑꯃꯒꯤ ꯃꯄꯥꯕꯨꯡꯅ ꯚꯣꯠ ꯀꯥꯏ ꯍꯥꯏꯕ꯭ꯔꯥ, ꯑꯗꯨꯒꯤ ꯆꯥꯛ ꯀꯧꯋꯦꯅ ꯆꯠꯈꯤꯕꯅꯦ꯫ ꯍꯧꯖꯤꯛ ꯐꯥꯎꯕ ꯍꯜꯂꯛꯇ꯭ꯔꯤ꯫ ꯁꯈꯤ, ꯕꯤꯁꯅꯨ, ꯕꯤꯁꯅꯨ, ꯑꯉꯛꯄ ꯅꯨꯄꯤꯅꯤꯀꯣ꯫ ꯑꯗꯨꯕꯨ ꯀꯅꯥꯅ ꯇꯧꯅꯕ ꯊꯕꯛꯅꯣꯕ? ꯔꯣꯃꯤꯌꯣꯒꯤ ꯃꯥꯏꯊꯣꯡꯗꯨꯗ ꯁꯥꯎꯕꯅ ꯍꯦꯟꯕꯒꯤ ꯃꯃꯤꯗꯤ ꯇꯥꯏ, ꯑꯗꯨꯕꯨ ꯎꯠꯊꯣꯛꯂꯝꯗꯦ꯫ ꯔꯣꯃꯤꯌꯣ ꯐꯣꯟ ꯇꯧꯔꯝꯃꯤ, ꯑꯗꯨꯕꯨ ꯁ꯭ꯋꯤꯆ ꯑꯣꯐ ꯍꯥꯏꯔꯝꯃꯤ꯫ ꯔꯣꯃꯤꯌꯣ, ꯁ꯭ꯋꯤꯆ ꯑꯣꯐ ꯂꯩꯅꯦ꯫ ꯀꯩ ꯂꯝꯗꯅꯣ ꯃꯥꯅ ꯆꯠꯈ꯭ꯔꯤꯗꯨꯕꯣ? ꯀꯅꯥꯒ ꯆꯠꯈ꯭ꯔꯤꯅꯣ? ꯃꯩꯄꯥꯛꯄꯤ, ꯑ, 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 ꯍꯥꯏꯔꯒ ꯈꯨꯝꯐꯝ ꯈꯪꯗꯕꯒꯨꯝ ꯇꯧꯔꯝꯃꯤ꯫ ꯇ꯭ꯔꯦꯁꯤ ꯄ꯭ꯔꯞ ꯄ꯭ꯔꯞ ꯊꯣꯛꯂꯛꯂꯒ, "ꯑꯩ ꯈꯪꯍꯧꯋꯦ ꯇꯥꯃꯣ, ꯁꯤꯗ ꯍꯦꯛ ꯍꯦꯛ ꯂꯥꯛꯄ ꯅꯨꯄꯥ ꯃꯥꯏꯀꯦꯜ ꯍꯥꯏꯕ꯭ꯔꯥ, ꯑꯗꯨꯒ ꯆꯠꯈꯤꯕꯅꯦ꯫" ꯔꯣꯃꯤꯌꯣ ꯑꯃꯨꯛꯀ ꯍꯦꯟꯅ ꯁꯥꯎꯒꯠꯇꯨꯅ ꯃꯥꯒꯤ ꯐꯣꯟꯗꯨ ꯑꯣꯠꯇꯨꯅ ꯃꯥꯏꯀꯦꯜꯗ ꯀꯣꯜ ꯇꯧꯔꯝꯃꯤ꯫ The number you are calling is currently switched off. Please try later. Romeo, ꯃꯥꯏꯀꯦꯜꯒꯤ ꯅꯝꯕꯔꯁꯨ ꯑꯣꯐ ꯂꯩꯅꯦ꯫ ꯀꯩꯗꯧꯕ ꯌꯥꯎꯔꯖꯥꯠꯅꯣ? ꯏꯅꯦꯗ ꯑꯇꯩ ꯀꯩꯀꯩ ꯍꯥꯏꯔꯝꯒꯦ? ꯃꯩꯄꯥꯛꯄꯤ, "ꯑꯩꯉꯣꯟꯗ ꯀꯩꯁꯨ ꯊꯣꯏꯗꯣꯛꯄ ꯍꯥꯏꯔꯝꯗꯦ꯫ ꯃꯃꯥꯟꯅꯕꯤ ꯍꯣꯏꯗ ꯆꯠꯅꯤ ꯈꯛꯇ ꯍꯥꯏꯔꯝꯕꯅꯤ꯫" ꯃꯩꯄꯥꯛꯄꯤ ꯇ꯭ꯔꯦꯁꯤꯗ ꯍꯥꯏꯐꯦꯠ ꯄꯩꯔꯞꯅ ꯌꯦꯡꯂꯝꯃꯤ, ꯃꯥꯅ ꯍꯥꯏꯗꯣꯛꯈꯤ ꯍꯥꯏꯕꯒꯤ ꯃꯇꯥꯒꯨꯝ꯫ ꯁꯈꯤ, "ꯌꯥꯔꯦ, ꯃꯁꯤꯗ ꯀꯣꯛ ꯁꯥꯍꯜꯂꯅꯨ꯫ ꯑꯩꯒꯤ ꯆꯤꯡꯅꯕ ꯈꯔ ꯂꯩ꯫ ꯍꯌꯦꯡ ꯅꯣꯡꯉꯥꯜꯂꯒ ꯀꯔꯤ ꯄꯥꯎ ꯇꯥꯒꯦ ꯌꯦꯡꯉꯁꯤ꯫" ꯔꯣꯃꯤꯌꯣ, "ꯃꯄꯥꯝꯗꯒ ꯆꯠꯈ꯭ꯔꯖꯥꯠꯂꯣ?" ꯁꯈꯤ, "ꯑꯗꯨꯗꯤ ꯐꯣꯟ ꯇꯧꯔꯒ ꯍꯪꯉꯨꯗꯅ꯫" ꯔꯣꯃꯤꯌꯣ ꯀꯦꯂꯤꯟꯒꯤ ꯃꯄꯥꯝꯂꯣꯝꯗ ꯐꯣꯟ ꯇꯧꯔꯝꯃꯤ꯫ The person you are calling is not answering. ꯑꯗꯨꯕꯨ ꯄꯥꯏꯈꯠꯂꯛꯈꯤꯗꯦ꯫ Call again later. Romeo, "ꯐꯣꯟꯁꯨ ꯄꯥꯏꯗꯦ꯫" ꯃꯩꯄꯥꯛꯄꯤ, "ꯐꯠꯇ ꯅꯨꯡꯗ ꯊꯣꯛꯂꯝꯂꯗꯤ ꯀꯃꯥꯏꯅ ꯇꯧꯅꯤ?" ꯁꯈꯤ, "ꯐꯠꯇ ꯅꯨꯡꯗ ꯊꯣꯛꯑꯝꯃꯣꯏ, ꯇꯦꯛꯇ ꯀꯥꯏꯗꯅ ꯌꯥꯝ ꯅꯨꯡꯉꯥꯏꯅ ꯂꯩꯔꯝꯒꯅꯤ꯫ ꯅꯪꯅ ꯃꯥꯒ ꯑꯗꯨꯝ ꯂꯩꯃꯤꯟꯅꯔꯒ ꯀꯅꯥꯒ ꯀꯗꯥꯏꯗ ꯆꯠꯃꯤꯟꯅꯔꯤꯅꯣ ꯐꯥꯎꯕ ꯈꯪꯕ ꯉꯝꯗꯕꯁꯦ, ꯏꯃꯥꯗꯤ, ꯁꯤꯃꯗꯤ ꯑꯩꯁꯨ ꯉꯛꯏꯍꯦ꯫" ꯃꯩꯄꯥꯛꯄꯤ, "ꯃꯥꯅ ꯆꯠꯄ ꯈꯨꯗꯤꯡ ꯑꯩꯉꯣꯟꯗ ꯍꯥꯏꯔꯝꯗꯦ, ꯏꯅꯝꯕꯦꯝ꯫" ꯁꯈꯤ, "ꯍꯧꯖꯤꯛ ꯐꯠꯇ ꯅꯨꯡꯗ ꯊꯣꯛꯂꯕꯗꯤ ꯏꯆꯥꯅꯨꯄꯥꯒꯤ ꯃꯊꯛꯇ ꯂꯣꯏꯅ ꯇꯥꯗꯣꯏꯅꯤꯅꯦ꯫ "ꯏꯕꯨꯡꯉꯣ, ꯌꯥꯔꯦ, ꯀꯥꯟꯅꯗꯕꯗ ꯀꯣꯛ ꯁꯥꯔꯨꯅꯨ꯫ ꯏꯃꯥꯅ ꯆꯤꯡꯅꯕ ꯂꯩ, ꯇꯨꯝꯅꯕ ꯇꯧꯔꯣ꯫ ꯍꯌꯦꯡ ꯋꯥꯔꯤ ꯑꯃꯗꯤ ꯊꯣꯛꯂꯛꯑꯅꯤ꯫ ꯃꯐꯝ ꯈꯪꯗ ꯈꯪꯗ꯭ꯔꯒ ꯄꯨꯂꯤꯁꯇ ꯔꯤꯄꯣꯔꯠ ꯇꯧꯔꯦꯗꯅ꯫ ꯌꯥꯝ ꯈꯜꯂꯨꯅꯨ, ꯄꯣꯊꯥꯅꯕ ꯇꯧꯔꯣꯁꯦ꯫" ꯁꯣꯝꯗꯅ ꯁꯦꯂꯤ ꯃꯥꯒꯤ ꯀꯥꯗꯒꯤ ꯉꯥꯡꯅꯔꯤꯕꯁꯤꯡꯗꯨ ꯂꯣꯏꯅ ꯇꯥꯗꯨꯅ ꯂꯩꯔꯝꯃꯤ꯫ ꯃꯥꯁꯨ ꯎꯪꯗꯨꯅ ꯂꯩꯔꯝꯃꯤ꯫ ꯀꯦꯂꯤꯟ ꯉꯁꯤ ꯇꯁꯦꯡꯅ ꯌꯨꯝꯁꯤꯗ ꯍꯜꯂꯛꯇ꯭ꯔꯕ? ꯃꯥꯕꯨ ꯇꯁꯦꯡꯅ ꯅꯨꯄꯥꯗꯨꯗ ꯆꯦꯟꯈ꯭ꯔꯕ ꯖꯥꯠꯂꯥ? ꯆꯦꯜꯂꯝꯗ꯭ꯔꯒꯅ ꯑꯃꯨꯛ ꯀꯝꯗꯧꯕ? ꯑꯩꯈꯣꯏꯅ ꯁꯤꯟꯈꯤꯕ ꯄ꯭ꯂꯥꯟꯅ ꯃꯥꯏ ꯄꯥꯛꯂꯛꯂꯕꯁꯨ, ꯃꯁꯤꯅ ꯇꯥꯃꯣꯗ ꯍꯦꯟꯅ ꯑꯋꯥꯕ ꯄꯤꯕ ꯑꯣꯏꯔꯗ꯭ꯔꯥ? ꯑꯍꯤꯡꯗꯨ ꯊꯦꯡꯖꯤꯜꯂꯛꯑ ꯐꯥꯎꯕ ꯁꯦꯂꯤ ꯇꯨꯝꯊꯕ ꯌꯥꯔꯝꯗꯦ꯫ ꯃꯤꯆꯤꯛ ꯃꯤꯔꯥꯎꯈꯣꯟ ꯇꯥꯗ꯭ꯔꯕ ꯑꯍꯤꯡ ꯑꯗꯨꯗ ꯁꯦꯂꯤ ꯇꯞꯅ ꯃꯥꯒꯤ ꯀꯥꯗꯒꯤ ꯊꯣꯛꯂꯛꯂꯝꯃꯤ꯫ ꯗ꯭ꯔꯣꯌꯤꯡ ꯔꯨꯝꯒꯤ ꯁꯣꯐꯥꯗꯨꯗ ꯔꯣꯃꯤꯌꯣꯗꯨ ꯇꯨꯝꯗꯨꯅ ꯂꯩꯔꯝꯃꯤ꯫ ꯁꯦꯂꯤ, "ꯇꯥꯃꯣ, ꯇꯥꯃꯣ!" ꯁꯦꯂꯤꯅ ꯀꯧꯕꯗꯨꯗ ꯔꯣꯃꯤꯌꯣ ꯐꯨꯛ ꯍꯧꯒꯠꯂꯛꯂꯝꯃꯤ꯫ ꯍꯤꯞꯄꯝꯕꯗꯒꯤ ꯍꯧꯒꯠꯂꯛꯇꯨꯅ, "ꯀꯩꯗꯧꯔꯒꯦ? ꯅꯪ ꯇꯨꯝꯗ꯭ꯔꯕꯣ? ꯍꯥ? ꯁꯦꯂꯤ, ꯅꯁꯥ ꯉꯝꯗ꯭ꯔꯕꯣ?" ꯁꯦꯂꯤ, "ꯑꯩ ꯀꯩꯁꯨ ꯇꯧꯗꯤꯌꯦ ꯇꯥꯃꯣ꯫ ꯇꯥꯃꯣ ꯁꯤꯗ ꯇꯨꯝꯃꯝꯃꯤꯁꯦ ꯀꯩꯒꯤꯅꯣ? ꯐꯃꯨꯡꯗ ꯐꯖꯅ ꯇꯨꯝꯕꯤꯌꯨ ꯌꯥꯗ꯭ꯔꯣ?" ꯔꯣꯃꯤꯌꯣ, "ꯑꯩꯁꯨ ꯇꯨꯝꯊꯈꯤꯕ ꯈꯪꯍꯧꯗ꯭ꯔꯦ꯫" ꯉꯥꯏꯍꯥꯛ ꯃꯈꯣꯏ ꯑꯅꯤ ꯋꯥ ꯑꯃꯠꯇ ꯉꯥꯡꯅꯔꯝꯗꯦ꯫ ꯁꯦꯂꯤꯅ, "ꯇꯥꯃꯣ, ꯇꯥꯃꯣ, ꯑꯩ ꯌꯥꯝ ꯂꯥꯜꯂꯦ꯫ ꯑꯩꯅ ꯃꯔꯝ ꯑꯣꯏꯗꯨꯅ ꯇꯥꯃꯣꯒꯤ ꯚꯣꯠ ꯃꯥꯏꯊꯤꯍꯜꯂꯦ꯫" ꯔꯣꯃꯤꯌꯣ, "ꯑꯁ, ꯁꯦꯂꯤꯌꯥ, ꯑꯗꯨꯃꯥꯏꯅ ꯍꯥꯏꯒꯅꯨ꯫ ꯑꯩꯉꯣꯟꯗꯗꯤ ꯅꯪꯅ ꯍꯦꯟꯅ ꯃꯔꯨ ꯑꯣꯏ꯫ ꯚꯣꯠ ꯀꯥꯗꯕꯗꯤ ꯑꯩ ꯀꯩꯁꯨ ꯈꯟꯗꯦ꯫ ꯅꯪ ꯅꯥꯗ꯭ꯔꯒ ꯂꯣꯏꯔꯦ꯫ ꯃꯊꯪꯗꯁꯨ ꯆꯥꯝꯃ ꯆꯥꯝꯃ ꯂꯩꯔꯤ꯫" ꯁꯦꯂꯤ ꯃꯄꯨꯔꯣꯏꯕꯒꯤ ꯋꯥꯍꯩꯗꯨꯗ ꯃꯄꯤ ꯏꯔꯥ ꯆꯦꯟꯖꯔꯝꯃꯤ꯫ ꯁꯦꯂꯤ, "ꯑꯗꯣ ꯇꯥꯃꯣ, ꯃꯇꯥꯡ ꯆꯥꯗ꯭ꯔꯁꯨ ꯉꯁꯤꯗꯤ ꯋꯥ ꯑꯝꯇ ꯍꯧꯗꯣꯛꯆꯒꯦ꯫" ꯔꯣꯃꯤꯌꯣ, "ꯀꯩ ꯋꯥꯅꯣ?" "ꯇꯥꯃꯣ, ꯏꯕꯥꯅꯤꯁꯨ ꯗꯣꯛꯇꯔ ꯇꯥꯟꯅꯗꯨꯅ ꯏꯃꯤꯠꯇ ꯏꯆꯥ ꯑꯃꯇꯪ ꯑꯣꯏꯔꯁꯨ ꯎꯅꯕ ꯇꯧꯁꯦ꯫" ꯔꯣꯃꯤꯌꯣ ꯀꯔꯤꯁꯨ ꯈꯨꯝꯂꯝꯗꯦ꯫ ꯁꯦꯂꯤꯗ ꯅꯨꯡꯁꯤꯅ ꯌꯦꯡꯕꯤꯔꯝꯃꯤ꯫ "ꯃꯃꯥ ꯍꯥꯏꯕ ꯃꯤꯡꯊꯣꯜꯗꯨ ꯐꯪꯕ ꯉꯝꯗ꯭ꯔꯕꯗꯤ ꯅꯨꯄꯤ ꯑꯣꯏꯅ ꯄꯣꯛꯂꯨꯕꯒꯤ ꯀꯥꯟꯅꯕ ꯀꯔꯤꯅꯣ ꯇꯥꯃꯣ? ꯏꯕꯥꯅꯤꯅ ꯂꯨꯍꯣꯡꯗꯨꯅ ꯂꯩꯃꯤꯟꯅꯔꯤꯁꯤ ꯏꯕꯥꯅꯤ ꯍꯤꯡꯂꯝꯃꯤ ꯍꯥꯏꯕꯒꯤ ꯈꯣꯡꯒꯨꯜꯗꯨ ꯏꯕꯥꯅꯤꯒꯤ ꯏꯆꯥꯗ ꯊꯝꯂꯝꯗꯣꯏ ꯅꯠꯇ꯭ꯔꯣ? ꯑꯩꯁꯦ ꯇꯥꯃꯣꯒꯤꯗꯃꯛꯇ ꯃꯇꯤꯛ ꯆꯥꯗ꯭ꯔꯕꯣ?" ꯔꯣꯃꯤꯌꯣ ꯁꯦꯂꯤꯗ ꯃꯨꯟꯅ ꯌꯦꯡꯂꯝꯃꯤ꯫ ꯆꯣꯏꯅ ꯇꯥꯔꯛꯂꯤꯕ ꯁꯝꯂꯥꯡꯗꯨ ꯅꯥꯞꯄꯗ ꯍꯥꯏꯐꯦꯠ ꯌꯦꯞꯁꯤꯟꯕꯤꯔꯝꯃꯤ꯫ "ꯔꯣꯃꯤꯌꯣ, ꯍꯪꯆꯤꯠ ꯁꯨꯡꯁꯣꯏ ꯁꯣꯏꯗꯅ ꯌꯦꯡꯉꯨꯁꯦ꯫ ꯅꯪꯅ ꯋꯥꯔꯤꯕꯗꯣ ꯑꯩꯁꯨ ꯈꯪꯉꯤ꯫" ꯁꯦꯂꯤꯁꯨ ꯍꯔꯥꯎꯖꯔꯝꯃꯤ, ꯃꯣꯃꯣꯟ ꯅꯣꯛꯆꯔꯝꯃꯤ꯫ ꯃꯊꯪꯒꯤ ꯅꯨꯃꯤꯠꯇ ꯐꯩꯖꯣꯝ ꯑꯉꯧꯕ ꯁꯦꯠꯄ ꯑꯍꯜ ꯑꯍꯨꯝꯈꯛ ꯔꯣꯃꯤꯌꯣ ꯍꯣꯏꯗ ꯂꯥꯛꯂꯝꯃꯤ꯫ ꯑꯍꯜ ꯑꯃꯅ, "ꯌꯨꯝꯁꯦ ꯆꯨꯝꯗꯤ ꯆꯨꯝꯃꯦꯀꯣ?" ꯑꯅꯤꯁꯨꯕ ꯑꯍꯜ ꯑꯗꯨꯅ, "ꯆꯨꯝꯃꯦ ꯏꯇꯥꯎ, ꯁꯤꯗꯅꯤ꯫" ꯁꯈꯤꯅ ꯃꯥꯡꯒꯣꯟꯗ ꯂꯩꯔꯤꯉꯩ ꯃꯥꯁꯨ ꯐꯩꯖꯣꯝ ꯁꯦꯠꯄ ꯑꯍꯜꯁꯤꯡꯗꯨ ꯎꯔꯝꯃꯤ꯫ "ꯀꯅꯥ ꯀꯅꯥꯅꯣ ꯑꯁꯤꯗ ꯂꯥꯛꯏꯁꯤꯅ? ꯑꯩꯅ ꯆꯤꯡꯅꯔꯤꯕꯁꯤ ꯆꯨꯝꯗꯣꯔꯤꯕ꯭ꯔꯥ?" ꯃꯈꯣꯏꯁꯨ ꯃꯥꯡꯒꯣꯜ ꯇꯝꯅ ꯆꯪꯂꯛꯂꯝꯃꯤ꯫ ꯑꯍꯜ ꯑꯃꯅ, "ꯀꯩꯅꯣꯝꯇ ꯍꯪꯖꯒꯦꯕ ꯏꯕꯦꯝꯃ, ꯍꯥꯟꯅ ꯃꯤꯅꯤꯁꯇꯔ ꯑꯣꯏꯔꯝꯕ ꯔꯣꯃꯤꯌꯣ ꯍꯣꯏꯒꯤ ꯌꯨꯝꯁꯤꯕꯨ?" ꯁꯈꯤ, "ꯃꯥꯅꯦ, ꯁꯤꯗꯅꯦ꯫ ꯇꯥꯗ ꯍꯣꯏꯕꯨ ꯀꯔꯤ ꯊꯕꯛꯀꯤ?" ꯑꯍꯜ ꯑꯃꯅ ꯑꯃꯨꯛ, "ꯏꯕꯦꯝꯃꯅ ꯀꯅꯥ?" ꯁꯈꯤ, "ꯑꯩ ꯔꯣꯃꯤꯌꯣꯒꯤ ꯃꯃꯥꯅꯤ꯫ ꯇꯥꯗ ꯍꯣꯏꯅ ꯂꯥꯛꯄꯤꯔꯤꯗꯣ ꯌꯨꯝ ꯑꯣꯟꯅꯕ ꯃꯥꯜꯂꯤ꯫ ꯅꯨꯄꯤ ꯃꯄꯥꯝꯗ ꯑꯣꯏꯅ ꯆꯠꯄꯤꯕꯅ ꯐꯒꯗꯕ ꯃꯥꯜꯂꯤ ꯇꯥꯗ꯫" ꯔꯣꯃꯤꯌꯣꯁꯨ ꯊꯣꯛꯂꯛꯂꯝꯃꯤ꯫ ꯔꯣꯃꯤꯌꯣ, "ꯀꯩꯗꯧꯔꯒꯦ ꯏꯃꯥ? ꯀꯅꯥꯒꯅꯣ ꯅꯨꯄꯤ ꯃꯌꯨꯝ ꯀꯥꯏꯅ ꯇꯧꯅꯔꯤꯗꯨꯅ?" ꯁꯈꯤ, "ꯏꯃꯥꯅ ꯆꯤꯡꯅꯔꯤꯗꯣ ꯆꯨꯝꯃꯦ꯫ ꯄꯥꯎ ꯍꯥꯏꯗꯣꯛꯄ ꯂꯥꯛꯏꯇꯨ, ꯅꯪꯒꯤ ꯅꯨꯄꯤ ꯌꯥꯏꯃꯒꯤ꯫" ꯑꯍꯜ ꯑꯃꯅ, "ꯏꯕꯨꯡꯉꯣꯕꯨꯔꯥ ꯔꯣꯃꯤꯌꯣ ꯍꯥꯏꯔꯤꯁꯦ? ꯑꯩꯈꯣꯏꯅ ꯂꯥꯛꯆꯔꯤꯁꯦ ꯏꯕꯨꯡꯉꯣꯒꯤ ꯏꯕꯦꯝꯃꯗꯨ ꯑꯩꯈꯣꯏ ꯇꯥꯃꯣꯁꯤꯒꯤ ꯃꯃꯥꯛ ꯅꯨꯄꯥꯗ꯫" ꯔꯣꯃꯤꯌꯣ ꯍꯥꯏꯕ ꯂꯣꯏꯗ꯭ꯔꯤꯉꯩꯗ, "ꯑꯩ ꯂꯣꯏꯅ ꯋꯥꯈꯜ ꯇꯥꯔꯦ꯫ ꯑꯗꯨꯒꯤ ꯑꯣꯏꯔꯗꯤ ꯃꯌꯥꯝ ꯌꯧꯕꯤꯕꯅ ꯐꯔꯅꯤ꯫ ꯃꯄꯥꯝꯗ ꯑꯣꯏꯅ ꯆꯠꯄꯤꯌꯣ꯫ ꯃꯌꯥꯝ ꯌꯥꯝꯅ ꯊꯨꯅ ꯂꯦꯡꯕꯤꯈ꯭ꯔꯣ, ꯅꯠꯇ꯭ꯔꯗꯤ ꯕꯦꯕꯥꯔ ꯀꯥꯏꯅꯔꯛꯑꯅꯤ꯫" ꯑꯅꯤꯁꯨꯕ ꯑꯍꯜ ꯑꯗꯨꯅ, "ꯃꯄꯥꯝꯗꯕꯨꯗꯤ ꯆꯠꯆꯔꯨꯔꯦ, ꯑꯗꯨꯗ ꯏꯕꯨꯡꯉꯣꯒꯤꯗ ꯑꯃꯨꯛ ꯆꯪꯉꯝꯃꯣꯅ ꯍꯥꯏꯔꯛꯄꯒꯤ ꯂꯥꯛꯆꯕꯅꯤ꯫ ꯏꯕꯨꯡꯉꯣꯒꯤ ꯑꯌꯥꯕꯁꯨ ꯂꯧꯈꯣꯅ ꯍꯥꯏꯔꯛꯄꯒꯤ ꯂꯥꯛꯆꯕꯅꯤ꯫ ꯑꯃꯨꯛꯇ ꯇꯞꯊꯕꯤꯌꯨ, ꯐꯤꯡꯒꯠꯈꯤꯅꯨ ꯏꯕꯨꯡꯉꯣ꯫" ꯇꯟꯖꯥꯗꯨꯗ ꯁꯦꯂꯤꯒ ꯇ꯭ꯔꯦꯁꯤꯒꯁꯨ ꯊꯣꯛꯂꯛꯂꯝꯃꯤ꯫ ꯔꯣꯃꯤꯌꯣ ꯌꯥꯝ ꯁꯥꯎꯅ, "ꯏꯕꯨꯡꯉꯣꯅ ꯑꯌꯥꯕ ꯑꯗꯨꯝ ꯄꯤꯖꯔꯦꯅ ꯇꯝꯕꯤꯌꯣ꯫ ꯈꯨꯔꯥꯁꯤꯡ ꯍꯥꯏꯗꯣꯏꯔꯥ, ꯃꯥꯃꯁꯤꯡ ꯍꯥꯏꯗꯣꯏꯔꯥ, ꯃꯌꯥꯝꯁꯨ ꯌꯥꯝ ꯊꯨꯅ ꯌꯥꯎꯕꯤꯈ꯭ꯔꯣ, ꯅꯠꯇ꯭ꯔꯗꯤ ꯕꯦꯕꯥꯔ ꯀꯥꯏꯅꯔꯛꯄ ꯌꯥꯎꯅꯔꯛꯑꯅꯤ꯫ ꯌꯨꯝꯗ ꯂꯥꯛꯄ ꯃꯤꯗ ꯕꯦꯕꯥꯔ ꯀꯥꯏꯅꯤꯡꯗꯦ꯫ ꯑꯗꯣ ꯍꯦꯟꯖꯜꯂꯛꯑꯗꯤ ꯕꯦꯕꯥꯔ ꯀꯥꯏꯔꯛꯄꯁꯨ ꯌꯥꯏ꯫" ꯁꯈꯤ: "ꯌꯥꯔꯦ, ꯇꯥꯗ ꯍꯣꯏ ꯂꯦꯡꯕꯤꯔꯣ꯫ ꯅꯨꯄꯤ ꯃꯆꯥ ꯍꯣꯏꯒꯤ ꯏꯃꯨꯡ ꯃꯅꯨꯡꯒ ꯑꯗꯨꯝ ꯈꯟꯅꯕꯤꯕꯅ ꯍꯦꯟꯅ ꯐꯔꯅꯤ꯫" ꯑꯍꯜꯁꯤꯡꯗꯨ ꯃꯈꯣꯏ ꯃꯁꯦꯜ ꯆꯠꯂꯁꯤ ꯍꯥꯏꯅ ꯆꯤꯔꯣꯜ ꯇꯧꯅꯔꯝꯃꯤ꯫ ꯑꯍꯜ ꯑꯃꯅ, "ꯐꯔꯦ ꯏꯕꯨꯡꯉꯣ, ꯑꯩꯈꯣꯏ ꯆꯠꯅꯕ ꯇꯧꯖꯔꯒꯦ" ꯍꯥꯏꯔꯒ ꯃꯈꯣꯏꯁꯨ ꯆꯠꯈ꯭ꯔꯦ꯫ ꯁꯈꯤ: "ꯏꯃꯥ ꯏꯄꯦꯝꯃ, ꯏꯃꯥ ꯏꯄꯦꯝꯃ, ꯉꯝꯃꯤꯗꯀꯣ ꯏꯕꯦꯝꯃ ꯅꯪꯅ ꯉꯝꯕꯁꯦ!" ꯔꯣꯃꯤꯌꯣ ꯁꯥꯎꯅ ꯀꯥ ꯃꯅꯨꯡꯗ ꯆꯪꯈꯤꯔꯝꯃꯤ꯫ ꯃꯈꯣꯏꯁꯤꯡꯗꯨ ꯏꯉꯛ ꯉꯛꯅ ꯂꯩꯔꯝꯃꯤ꯫ ꯍꯦꯛ ꯆꯪꯈꯤꯕꯒ ꯒꯥꯔꯤ ꯁꯣ ꯄꯥꯏꯔꯒ ꯐꯠ ꯊꯣꯛꯂꯛꯂꯝꯃꯤ꯫ ꯑꯗꯨꯒ ꯃꯥꯒꯤ ꯒꯥꯔꯤ ꯃꯅꯥꯛꯇ ꯌꯥꯝꯅ ꯐꯤꯡꯅ ꯆꯪꯂꯛꯂꯝꯃꯤ꯫ ꯁꯦꯂꯤꯒ ꯁꯈꯤꯒ ꯃꯥꯕꯨ ꯇꯥꯟꯅꯔꯛꯂꯝꯃꯤ꯫ ꯁꯦꯂꯤ: "ꯇꯥꯃꯣ! ꯇꯥꯃꯣ!" ꯁꯈꯤ: "ꯏꯕꯨꯡꯉꯣ! ꯏꯕꯨꯡꯉꯣ! ꯀꯗꯥꯏꯗ ꯆꯠꯇꯣꯏꯅꯣ? ꯉꯥꯏꯈꯣꯅꯦ!" ꯔꯣꯃꯤꯌꯣ ꯋꯥ ꯑꯃꯠꯇ ꯉꯥꯡꯂꯝꯗꯦ, ꯑꯗꯨꯕꯨ ꯃꯥꯒꯤ ꯃꯥꯏꯊꯣꯡꯗ ꯇꯥꯔꯤꯕ ꯃꯃꯤꯗꯨꯅ ꯃꯥ ꯉꯝꯈꯩ ꯂꯩꯇꯅ ꯁꯥꯎꯔꯦ ꯍꯥꯏꯕꯗꯤ ꯇꯥꯛꯂꯤ꯫ ꯁꯈꯤ: "ꯏꯕꯨꯡꯉꯣ, ꯉꯥꯏꯈꯣ ꯍꯥꯏꯕꯅꯦ, ꯑꯝꯇ ꯉꯥꯏꯈꯣꯁꯦ꯫ ꯁꯣꯗꯣ ꯏꯃꯥꯗ ꯄꯤꯌꯣ꯫ ꯅꯪ ꯍꯧꯖꯤꯛ ꯀꯗꯥꯏꯗ ꯆꯠꯀꯦ ꯍꯥꯏꯔꯤꯅꯣ?" ꯔꯣꯃꯤꯌꯣ: "ꯃꯗꯨꯏ ꯅꯨꯄꯤꯗꯣ ꯈꯨꯄꯥꯛꯅ ꯄꯦꯟꯗ꯭ꯔꯤꯐꯥꯎ ꯑꯝꯇ ꯊꯥꯔꯨꯒꯦ ꯏꯃꯥ ꯑꯩ꯫ ꯃꯥꯒꯤꯁꯦ ꯑꯩꯕꯨ ꯎꯁꯤꯠꯇꯕꯅꯦ꯫" ꯁꯈꯤ: "ꯅꯠꯇꯦ, ꯑꯗꯨꯒꯤ ꯃꯇꯝ ꯍꯦꯜꯂꯦꯅꯦ ꯅꯪꯕꯨ ꯏꯕꯨꯡꯉꯣ꯫" ꯔꯣꯃꯤꯌꯣ: "ꯉꯁꯤꯗꯤ ꯑꯩꯅ ꯃꯥ ꯈꯨꯄꯥꯛꯅ ꯊꯥꯗ꯭ꯔꯤ ꯃꯈꯩ ꯏꯁꯥꯁꯦ ꯄꯦꯟꯕ ꯐꯪꯉꯔꯣꯏ ꯏꯃꯥ꯫" ꯁꯈꯤ: "ꯉꯥꯏꯈꯣꯅꯦ, ꯐꯤꯡꯈꯤꯅꯨꯅꯦ ꯅꯪꯕꯣ꯫ ꯍꯧꯖꯤꯛꯇꯤ ꯅꯇꯨꯗꯣ ꯃꯤꯇꯨ ꯑꯣꯏꯈ꯭ꯔꯕꯅꯤꯅꯦ꯫ ꯅꯪꯅ ꯃꯥꯕꯨ ꯋꯥꯔꯛꯄꯒꯤ ꯃꯇꯝ ꯍꯦꯟꯈ꯭ꯔꯦꯅꯦ ꯏꯃꯥꯒꯤ ꯏꯕꯨꯡꯉꯣ꯫ ꯀꯥꯟꯅꯗꯦ, ꯑꯗꯨꯏ ꯁꯔꯨꯛ ꯀꯥꯗ ꯆꯪꯉꯣ, ꯏꯃꯥꯒ ꯋꯥ ꯇꯥꯟꯅꯔꯨꯁꯤ꯫ ꯆꯪꯉꯣ, ꯆꯪꯉꯣ ꯍꯥꯏꯕꯅꯦ ꯏꯃꯨꯡꯗ꯫ ꯃꯤꯒꯤ ꯃꯃꯥꯡꯗ ꯏꯃꯥ ꯏꯆꯥ ꯁꯨꯃꯥꯏꯅ ꯉꯥꯡꯅꯕꯁꯦ ꯑꯩ ꯌꯥꯝ ꯏꯀꯥꯏꯖꯩ꯫ ꯃꯅꯨꯡꯗ ꯆꯪꯉꯣ꯫" ꯃꯃꯥꯅ ꯑꯗꯨꯝꯅ ꯍꯥꯏꯔꯛꯄꯗꯒꯤ ꯔꯣꯃꯤꯌꯣꯗꯨ ꯑꯃꯨꯛ ꯌꯨꯝ ꯃꯅꯨꯡꯗ ꯄ꯭ꯔꯞ ꯄ꯭ꯔꯞ ꯆꯪꯈꯤꯔꯝꯃꯤ꯫ ꯁꯈꯤ ꯁꯦꯂꯤꯗ ꯑꯣꯟꯁꯤꯟꯗꯨꯅ, "ꯅꯪꯁꯨ ꯃꯅꯨꯡꯗ ꯂꯥꯛꯑꯣ꯫" ꯃꯈꯣꯏꯁꯨ ꯀꯥꯗ ꯆꯪꯂꯛꯂꯝꯃꯤ꯫ ꯔꯣꯃꯤꯌꯣꯁꯨ ꯁꯣꯐꯥꯗ ꯐꯝꯗꯨꯅ ꯌꯥꯝꯅ ꯁꯥꯎꯅ ꯂꯩꯔꯝꯃꯤ꯫ ꯁꯈꯤ: "ꯌꯦꯡꯉꯣꯏ, ꯇꯥꯕ꯭ꯔꯥ? ꯅꯪꯅ ꯍꯧꯖꯤꯛ ꯀꯦꯂꯤꯟ ꯃꯅꯥꯛ ꯆꯠꯇꯨꯅ ꯃꯥꯕꯨ ꯐꯨꯔꯨꯕꯒꯤ ꯃꯊꯧ ꯇꯥꯗꯦ, ꯈꯪꯉꯕ? ꯃꯥꯅ ꯐꯅꯤ ꯍꯥꯏꯅ ꯆꯠꯈꯤꯕ ꯃꯐꯝꯗꯨꯗ ꯆꯠꯆꯈꯤꯁꯅꯨ꯫ ꯍꯧꯖꯤꯛꯇꯤ ꯅꯪꯁꯨ ꯈꯪꯂꯝꯂꯅꯤ, ꯅꯪꯅ ꯚꯣꯠ ꯀꯥꯗ꯭ꯔꯒ ꯃꯥꯅ ꯅꯪꯕꯨ ꯊꯥꯗꯣꯛꯂꯝꯂꯤꯁꯦ꯫" ꯔꯣꯃꯤꯌꯣ ꯋꯥ ꯃꯆꯦꯠ ꯑꯃꯐꯥꯎ ꯉꯥꯡꯂꯝꯗꯦ, ꯇꯨꯃꯤꯟꯅ ꯌꯥꯝꯅ ꯁꯥꯎꯅ ꯂꯩꯔꯝꯃꯤ꯫ ꯁꯈꯤ, "ꯐꯔꯦꯁꯦ, ꯍꯧꯖꯤꯛꯇꯤ ꯍꯧꯈ꯭ꯔꯕꯗꯤ ꯍꯧꯈ꯭ꯔꯦꯗꯅ꯫ ꯌꯦꯡꯉꯣꯏ, ꯏꯃꯥ ꯋꯥ ꯍꯥꯏꯒꯦ꯫ ꯃꯥꯁꯨ ꯃꯥꯅ ꯅꯨꯡꯉꯥꯏꯅꯤ ꯈꯟꯅ ꯆꯠꯆꯈꯤꯕꯅꯤ꯫ ꯁꯥꯎꯔꯅꯨ ꯌꯥꯔꯦ꯫" ꯔꯣꯃꯤꯌꯣ, "ꯃꯥ ꯆꯠꯈꯤꯕꯗꯨꯗꯤ ꯁꯥꯎꯗꯦ ꯏꯃꯥ꯫ ꯃꯥꯅ ꯆꯠꯈꯤꯕꯗꯣ ꯆꯠꯆꯈꯤꯁꯅꯨ꯫ ꯅꯨꯄꯥ 10ꯗ ꯄꯥꯟꯒꯦꯔꯥ, 100ꯗ ꯄꯥꯟꯒꯦꯔꯥ, ꯃꯥꯒꯤ ꯑꯄꯥꯝꯕꯅꯦ꯫ ꯑꯗꯣ ꯑꯩꯒꯤ ꯌꯨꯝꯁꯤꯗ ꯄꯥꯎ ꯍꯥꯏꯗꯣꯛꯄ ꯂꯥꯛꯐꯝ ꯊꯣꯛꯄ꯭ꯔꯥꯕ? ꯃꯣꯏꯒꯤꯗꯣ ꯑꯩꯕꯨ ꯎꯁꯤꯠꯇ꯭ꯔꯤ ꯅꯠꯇ꯭ꯔꯣ?" ꯁꯈꯤ, "ꯅꯪꯒꯤꯁꯨ ꯍꯛ ꯑꯃꯗꯤ ꯑꯣꯏꯔꯤꯅ ꯇꯧꯔꯝꯕꯁꯨ ꯌꯥꯏ꯫ ꯁꯦ, ꯌꯥꯔꯦ, ꯁꯥꯎꯔꯅꯨ ꯍꯧꯖꯤꯛꯇꯤ꯫" ꯔꯣꯃꯤꯌꯣ, "ꯀꯔꯤꯒꯤ ꯍꯛ? ꯉꯁꯤꯗꯒꯤ ꯑꯩꯒ ꯃꯥꯒ ꯃꯔꯤ ꯑꯃꯐꯥꯎ ꯂꯩꯅꯗ꯭ꯔꯕꯅꯦ꯫ ꯑꯗꯨꯕꯨ ꯃꯥꯅ ꯎꯁꯤꯠꯂꯝꯗꯕꯁꯤꯗꯤ ꯑꯩꯅ ꯀꯩꯗꯧꯔꯛꯀꯦ ꯌꯦꯡꯉꯣ꯫" ꯁꯈꯤ, "ꯌꯥꯔꯦ, ꯇꯣꯛꯑꯣ꯫ ꯍꯧꯖꯤꯛꯇꯤ ꯑꯗꯨꯒꯨꯝꯕ ꯋꯥꯈꯜ ꯈꯟꯕ ꯃꯇꯝ ꯅꯠꯇ꯭ꯔꯦ꯫ ꯚꯣꯠ ꯂꯦꯞꯄ, ꯃꯤꯌꯥꯝꯒꯤ ꯁꯦꯕꯥ ꯇꯧꯔꯒꯦꯅ ꯆꯣꯡꯊꯣꯔꯛꯂꯕ ꯅꯪꯅ ꯑꯗꯨꯝꯅ ꯄꯨꯛꯅꯤꯡ ꯁꯣꯟꯊꯒꯗꯕ ꯅꯠꯇꯦ꯫ ꯏꯕꯨꯡꯉꯣ, ꯏꯃꯧ ꯅꯨꯄꯤ ꯁꯦꯂꯤꯁꯦ ꯅꯪꯒꯤꯗꯃꯛꯇ ꯈꯟꯕꯗ ꯌꯥꯝ ꯋꯥꯖꯔꯕꯅꯤꯅꯦ꯫ ꯍꯧꯖꯤꯛꯇꯤ ꯃꯥꯕꯨ ꯂꯨꯅ ꯇꯧꯕꯤꯔꯣ꯫ ꯅꯪꯒꯤꯗꯃꯛꯇꯗꯤ ꯑꯩꯒꯤ ꯏꯃꯧ ꯅꯨꯄꯤ ꯁꯦꯂꯤꯗꯒꯤ ꯍꯦꯟꯅ ꯐꯕꯤ ꯏꯃꯧ ꯂꯩꯇꯦꯅꯦ ꯏꯕꯨꯡꯉꯣ꯫ ꯍꯧꯖꯤꯛ ꯅꯈꯣꯏ ꯑꯅꯤ ꯅꯨꯡꯉꯥꯏꯅ ꯅꯨꯡꯁꯤ ꯆꯥꯟꯅꯅ ꯂꯩꯃꯤꯟꯅꯕꯗꯣ ꯏꯃꯥꯒꯤ ꯃꯤꯠꯁꯤꯗ ꯎꯍꯜꯂꯣ꯫ ꯅꯨꯄꯤ ꯍꯥꯏꯕꯁꯦ ꯌꯥꯝꯅ ꯂꯨꯕꯅꯤ, ꯌꯥꯝꯅ ꯂꯥꯏꯅ ꯈꯟꯒꯅꯨ꯫ ꯄ꯭ꯔꯤꯊꯤꯕꯤꯒꯤ ꯂꯥꯟꯖꯥꯎ ꯀꯌꯥꯁꯦ ꯀꯅꯥꯅ ꯊꯣꯛꯍꯟꯈꯤ? ꯄꯨꯝꯅꯃꯛ ꯅꯨꯄꯤꯅꯅꯤ꯫ ꯅꯨꯄꯤꯅ ꯐꯔꯕꯗꯤ ꯌꯥꯝꯅ ꯐꯕꯅꯤ, ꯑꯗꯨꯕꯨ ꯐꯠꯇ꯭ꯔꯕꯗꯤ ꯌꯥꯝꯅ ꯐꯠꯇꯕꯅꯤ ꯏꯕꯨꯡꯉꯣ꯫ ꯃꯁꯤꯅ ꯅꯨꯄꯤꯒꯤꯅꯤ꯫ ꯅꯨꯄꯤꯗꯤ ꯋꯥꯈꯜ ꯁꯤꯖꯤꯟꯅꯔꯛꯄꯅꯤ꯫ ꯑꯗꯨꯒ ꯅꯨꯄꯥ ꯅꯈꯣꯏꯅ ꯅꯨꯄꯤꯅ ꯀꯩꯅꯣꯝꯃ ꯍꯥꯏꯕꯗ ꯍꯦꯛꯇ ꯄꯪꯊꯕ, ꯃꯗꯨꯗꯣ ꯅꯨꯄꯥ ꯊꯣꯛꯄꯒꯤ ꯈꯨꯗꯝ ꯅꯠꯇꯦ꯫ ꯅꯨꯄꯤꯗ ꯍꯦꯡꯉꯣ ꯍꯦꯡꯉꯣ ꯇꯧꯕ ꯅꯨꯄꯥ ꯈꯛꯇꯅ ꯅꯨꯄꯤ ꯂꯣꯟꯕꯅꯦ꯫ ꯅꯨꯄꯥ ꯊꯣꯛꯄ ꯍꯥꯏꯁꯤꯗꯤ ꯃꯥꯒꯤ ꯅꯨꯄꯤꯗꯨꯅ ꯂꯦꯡꯗꯅ ꯂꯩꯔꯤꯉꯩ ꯀꯅꯥꯁꯨ ꯍꯟꯅ ꯌꯦꯡꯂꯣꯏꯗꯕꯅꯤ꯫ ꯅꯪꯅ ꯅꯨꯄꯤꯕꯨ ꯏꯀꯥꯏ ꯈꯨꯝꯅꯕ ꯍꯥꯏꯕꯁꯦ ꯏꯃꯥꯕꯨ ꯏꯀꯥꯏ ꯈꯨꯝꯅꯕ ꯎꯠꯂꯤꯕꯅꯦ꯫ ꯃꯃꯥꯕꯨ ꯈꯟꯗꯕ, ꯃꯃꯥꯕꯨ ꯅꯨꯡꯁꯤꯗꯕ ꯃꯆꯥꯅ ꯀꯩꯗꯧꯅꯨꯡꯗ ꯅꯨꯄꯤꯕꯨ ꯏꯀꯥꯏ ꯈꯨꯝꯅꯕ ꯉꯝꯗꯕꯅꯤ ꯍꯥꯏꯕꯁꯤꯃꯗꯤ ꯀꯥꯎꯒꯅꯨ꯫ ꯍꯧꯖꯤꯛꯇꯤ ꯄꯨꯝꯅꯃꯛ ꯍꯧꯈ꯭ꯔꯦ꯫ ꯄꯨꯝꯅꯃꯛ ꯅꯪꯒꯤ ꯂꯥꯏꯕꯛꯇ ꯑꯁꯨꯝꯅ ꯊꯣꯛꯑꯣꯅ ꯇꯝꯂꯝꯂꯕꯅꯤ꯫ ꯍꯧꯖꯤꯛꯇꯤ ꯏꯃꯧ ꯅꯨꯄꯤ ꯑꯁꯤꯒꯤ ꯈꯜꯂꯣ, ꯏꯃꯨꯡꯁꯤꯒꯤ ꯈꯜꯂꯣ, ꯇꯨꯡꯒꯤ ꯈꯜꯂꯣ, ꯁꯥꯒꯩ ꯑꯁꯤꯒꯤ ꯈꯜꯂꯣ꯫ ꯏꯃꯥ, ꯏꯃꯤꯠꯇ ꯏꯁꯨ ꯎꯅꯤꯡꯉꯦ, ꯏꯁꯨ ꯄꯥꯝꯃꯦ꯫ ꯇ꯭ꯔꯦꯁꯤ ꯃꯥꯒꯤ ꯀꯥꯗ ꯁꯈꯤꯅ ꯍꯥꯏꯈꯤꯕ ꯋꯥ ꯅꯤꯡꯁꯤꯡꯗꯨꯅ ꯂꯩꯔꯝꯃꯤ꯫ ꯏꯃꯧ ꯅꯨꯄꯤ ꯁꯦꯂꯤꯁꯤ ꯅꯪꯒꯤꯗꯃꯛꯇ ꯈꯟꯕꯗ ꯌꯥꯝ ꯋꯥꯖꯔꯕꯅꯤꯅꯦ꯫ ꯍꯧꯖꯤꯛꯇꯤ ꯃꯥꯕꯨ ꯂꯨꯅ ꯇꯧꯕꯤꯔꯣ꯫ ꯅꯪꯒꯤꯗꯃꯛꯇꯗꯤ ꯑꯩꯒꯤ ꯏꯃꯧ ꯅꯨꯄꯤ ꯁꯦꯂꯤꯗꯒꯤ ꯍꯦꯟꯅ ꯐꯕꯤ ꯏꯃꯧ ꯂꯩꯇꯦꯅꯦ ꯏꯕꯨꯡꯉꯣ꯫ ꯋꯥꯍꯩꯁꯤꯡ ꯑꯁꯤ ꯇ꯭ꯔꯦꯁꯤꯒꯤ ꯃꯅꯥꯀꯣꯡꯗ ꯅꯤꯟꯗꯨꯅ ꯂꯩꯔꯝꯃꯤ, ꯍꯟꯖꯤꯟ ꯍꯟꯖꯤꯟ ꯇꯥꯗꯨꯅ ꯂꯩꯔꯝꯃꯤ꯫ ꯍꯧꯖꯤꯛꯇꯤ ꯑꯩꯒꯤ ꯄꯥꯟꯗꯝ ꯑꯃꯁꯨ ꯐꯪꯂꯦ꯫ ꯑꯩ ꯍꯧꯖꯤꯛ ꯌꯨꯝꯁꯤꯗ ꯃꯈꯥ ꯇꯥꯅ ꯂꯩꯊꯈꯤꯕꯒꯤ ꯃꯊꯧ ꯇꯥꯔꯤꯕ꯭ꯔꯥ? ꯇꯥꯃꯣ ꯔꯣꯃꯤꯌꯣ, ꯑꯩꯅ ꯅꯪꯕꯨ ꯅꯨꯡꯁꯤꯖꯕꯁꯤꯃꯗꯤ ꯊꯃꯣꯏꯗ ꯂꯣꯟꯅ ꯑꯗꯨꯝ ꯂꯩꯖꯔꯁꯅꯨ꯫ ꯃꯄꯣꯛꯁꯤꯃꯒꯤ ꯀꯅꯥꯗꯁꯨ ꯇꯝꯂꯔꯣꯏ꯫ ꯋꯥꯊꯣꯛ ꯈꯨꯗꯤꯡꯃꯛ ꯅꯨꯄꯤꯅ ꯂꯣꯏꯅ ꯍꯧꯔꯛꯐꯝꯅꯤ꯫ ꯃꯊꯪꯒꯤ ꯋꯥꯊꯣꯛꯁꯤꯃꯗꯤ ꯑꯩꯉꯣꯟꯗꯒꯤ ꯊꯣꯛꯍꯟꯕ ꯑꯃꯨꯛ ꯄꯥꯝꯗ꯭ꯔꯦ꯫ ꯐꯠꯇ꯭ꯔꯕꯁꯤꯡ ꯑꯗꯨꯒꯤ ꯈꯨꯠꯇ ꯇꯥꯍꯟꯕꯤꯈꯤꯗꯕꯒꯤ ꯇꯥꯃꯣꯒꯤ ꯁꯤꯡꯕ ꯉꯝꯂꯔꯣꯏꯗꯕ ꯂꯃꯟ ꯑꯃꯗꯤ ꯃꯄꯣꯛꯁꯤꯗ ꯇꯣꯟꯁꯤꯟꯖꯔꯦ꯫ ꯌꯨꯝꯁꯤꯗ ꯑꯩ ꯃꯈꯥ ꯇꯥꯅ ꯂꯩꯕ ꯄꯥꯝꯗ꯭ꯔꯦ꯫ ꯏꯃꯨꯡꯁꯤꯗ ꯂꯩꯔꯤꯕ ꯃꯤꯑꯣꯏ ꯈꯨꯗꯤꯡꯃꯛꯄꯨꯗꯤ ꯑꯩꯅ ꯅꯨꯡꯁꯤ꯫ ꯆꯦ ꯁꯦꯂꯤ, ꯅꯅꯥꯎꯕꯨ ꯋꯥꯔꯧꯕꯤꯒꯅꯨ꯫ ꯃꯇꯝ ꯈꯔ ꯆꯦ ꯁꯦꯂꯤꯒꯤ ꯃꯐꯝꯗ ꯑꯌꯦꯠꯄ ꯄꯤꯔꯨꯔꯦ꯫ ꯍꯧꯖꯤꯛꯇꯤ ꯑꯩꯁꯨ ꯑꯩꯒꯤ ꯄꯥꯟꯗꯝ ꯐꯪꯂꯕꯅꯤꯅ ꯑꯩꯁꯨ ꯑꯩꯒꯤ ꯄꯣꯛꯅꯐꯝ ꯂꯝꯗꯝꯗꯨꯗ ꯑꯃꯨꯛ ꯍꯜꯂꯒꯦ꯫ ꯀꯗꯥꯏꯗ, ꯀꯅꯥꯒꯤ ꯃꯅꯥꯛꯇ ꯂꯩꯔꯨꯅꯤ ꯍꯥꯏꯕꯗꯤ ꯑꯩ ꯈꯪꯗ꯭ꯔꯤ꯫ ꯑꯗꯨꯕꯨ ꯑꯩ ꯆꯠꯇꯕꯗꯤ ꯌꯥꯗ꯭ꯔꯦ꯫ ꯑꯩꯕꯨ ꯋꯥꯔꯧꯕꯤꯅꯨ, ꯑꯩ ꯆꯠꯂꯒꯦ꯫ ꯃꯊꯪꯒꯤ ꯇꯥꯃꯣꯒꯤ ꯏꯂꯦꯛꯁꯟꯗꯗꯤ ꯇꯥꯃꯣ ꯃꯥꯏ ꯄꯥꯛꯄ ꯑꯣꯏꯁꯅꯨ꯫ ꯆꯦꯗꯤ ꯌꯥꯏꯐꯕꯤꯇ ꯑꯣꯏꯔꯛꯎꯀꯣ꯫ ꯇ꯭ꯔꯦꯁꯤ ꯃꯄꯨꯛꯅꯤꯡꯗ ꯈꯟꯖꯔꯝꯃꯤ꯫ ꯇ꯭ꯔꯦꯁꯤ ꯃꯥꯒꯤ ꯐꯤꯔꯣꯜ ꯈꯔ ꯌꯣꯝꯕ ꯍꯧꯔꯝꯃꯤ꯫ ꯅꯨꯃꯤꯗꯥꯡꯒꯤ ꯃꯇꯝꯗ ꯃꯈꯣꯏ ꯄꯨꯂꯞ ꯆꯥꯛ ꯆꯥꯃꯤꯟꯅꯔꯝꯃꯤ꯫ ꯑꯗꯨꯕꯨ ꯇ꯭ꯔꯦꯁꯤꯗꯤ ꯌꯥꯝꯅ ꯇꯞꯅ ꯇꯞꯅ ꯁꯤꯛ ꯁꯤꯛꯇꯨꯅ ꯆꯥꯔꯝꯃꯤ꯫ ꯁꯦꯂꯤ, "ꯀꯩꯗꯧꯔꯒꯦ? ꯆꯥꯁꯜꯂꯣꯗꯅ꯫" ꯇ꯭ꯔꯦꯁꯤ ꯃꯥꯏꯊꯣꯡꯗ ꯃꯣꯃꯣꯟ ꯅꯣꯛꯁꯟꯅꯩ꯫ ꯊꯃꯣꯏꯗꯨꯗꯤ ꯄꯨꯕ ꯉꯝꯗ꯭ꯔꯦ꯫ "ꯀꯩꯁꯨ ꯇꯧꯗꯤꯌꯦ꯫" ꯇ꯭ꯔꯦꯁꯤ ꯃꯄꯨꯛꯅꯤꯡꯗ ꯈꯟꯖꯔꯝꯃꯤ, "ꯉꯁꯤ ꯑꯩꯈꯣꯏꯅ ꯁꯨꯃꯥꯏꯅ ꯆꯥꯛ ꯆꯥꯃꯤꯟꯅꯔꯤꯁꯦ ꯉꯁꯤꯒꯤ ꯑꯍꯤꯡꯁꯤꯅ ꯑꯔꯣꯏꯕ ꯑꯣꯏꯈꯤꯕꯁꯨ ꯌꯥꯏ꯫" ꯁꯦꯂꯤ, "ꯍꯩꯃꯥ, ꯀꯩꯗꯧꯔꯒꯦ ꯅꯪꯕꯣ? ꯎꯪꯉꯒ ꯑꯗꯨꯝ ꯂꯩꯔꯤꯗꯨꯕꯣ? ꯉꯥꯒꯁꯦ ꯂꯧꯊꯔꯒ ꯆꯥꯎꯑꯣꯕ꯫" ꯁꯈꯤ, "ꯆꯥꯁꯜꯂꯨ, ꯆꯥꯁꯜꯂꯨ꯫ ꯁꯨꯃꯥꯏꯅ ꯄꯨꯟꯅ ꯆꯥꯛꯀ ꯆꯥꯔꯛꯇꯕ ꯀꯌꯥꯗꯤ ꯀꯨꯏꯔꯦꯁꯦ꯫ ꯃꯁꯤꯕꯨ ꯅꯠꯇ꯭ꯔꯣ ꯅꯨꯡꯉꯥꯏꯕ ꯍꯥꯏꯔꯤꯁꯦ? ꯏꯃꯥꯗꯤ ꯑꯇꯩ ꯀꯔꯤꯁꯨ ꯄꯥꯝꯖꯗꯦ꯫ ꯁꯨꯃꯥꯏꯅ ꯅꯨꯡꯁꯤ ꯆꯥꯟꯅꯅ ꯂꯩꯃꯤꯟꯅꯕꯁꯦ ꯄꯥꯝꯃꯦ꯫" ꯇ꯭ꯔꯦꯁꯤ ꯀꯅꯥꯒꯤ ꯋꯥꯁꯨ ꯇꯥꯔꯝꯗꯦ, ꯃꯪꯗꯨꯅ ꯑꯗꯨꯝ ꯂꯩꯔꯝꯃꯤ꯫ ꯁꯦꯂꯤ, "ꯇ꯭ꯔꯦꯁꯤ, ꯀꯩꯗꯧꯔꯒꯦ ꯅꯪ ꯉꯁꯤ? ꯅꯊ꯭ꯋꯥꯏ ꯅꯨꯡꯉꯥꯏꯇ꯭ꯔꯕꯣ?" ꯇ꯭ꯔꯦꯁꯤ, "ꯀꯩꯁꯨ ꯇꯧꯗꯤꯌꯦ, ꯏꯆꯦꯃ꯫" ꯁꯦꯂꯤꯗꯤ ꯇ꯭ꯔꯦꯁꯤꯒꯤ ꯃꯇꯧꯗꯨꯗ ꯃꯁꯥꯗ ꯆꯤꯡꯅꯕ ꯑꯃꯗꯤ ꯐꯥꯎꯖꯔꯝꯃꯤ꯫ ꯆꯥꯛ ꯆꯥꯅꯕꯁꯨ ꯂꯣꯏꯅꯔꯦ꯫ ꯁꯣꯝꯗ ꯁꯦꯂꯤ ꯑꯍꯤꯡꯗꯨ ꯇꯨꯝꯊꯕ ꯉꯝꯗ ꯋꯥꯈꯜ ꯈꯟꯗꯨꯅ ꯂꯩꯔꯝꯃꯤ꯫ ꯇ꯭ꯔꯦꯁꯤꯒꯤ ꯃꯥꯏꯊꯣꯡꯗ ꯇꯥꯈꯤꯕ ꯃꯃꯤꯗꯨꯅ ꯃꯥ ꯋꯥꯈꯜ ꯋꯥꯏ ꯍꯥꯏꯕ ꯈꯔ ꯈꯪꯗꯨꯅ ꯇ꯭ꯔꯦꯁꯤꯒꯤ ꯋꯥꯈꯜ ꯈꯟꯕꯗ ꯑꯍꯤꯡꯗꯨ ꯇꯨꯝꯊꯕ ꯌꯥꯔꯝꯗꯦ꯫ ꯔꯣꯃꯤꯌꯣꯗꯤ ꯁꯦꯂꯤꯒꯤ ꯅꯥꯀꯟꯗ ꯌꯥꯝ ꯅꯨꯡꯉꯥꯏꯅ ꯇꯨꯝꯊꯈ꯭ꯔꯦ꯫ ꯁꯦꯂꯤ ꯃꯄꯨꯔꯣꯏꯕꯗ ꯑꯃꯨꯛ ꯌꯦꯡꯖꯩ, ꯃꯃꯥꯏꯗꯨꯗ ꯍꯥꯏꯐꯦꯠ ꯑꯃꯨꯛ ꯅꯥꯟꯕꯤꯔꯝꯃꯤ꯫ ꯁꯣꯝꯗ ꯇ꯭ꯔꯦꯁꯤꯁꯨ ꯑꯍꯤꯡꯗꯨ ꯇꯨꯝꯊꯕ ꯉꯝꯗꯗꯨꯅ ꯊꯣꯡꯅꯥꯎ ꯃꯌꯥꯗ ꯂꯦꯞꯇꯨꯅ ꯊꯣꯡꯅꯥꯎꯗꯒꯤ ꯎꯔꯤꯕ ꯅꯤꯡꯊꯤꯖꯔꯕꯤ ꯊꯥꯖ ꯃꯥꯕꯨ ꯑꯃꯨꯛ ꯌꯦꯡꯂꯝꯃꯤ꯫ ꯊꯥꯕꯜꯁꯨ ꯌꯥꯝꯅ ꯐꯕ ꯑꯍꯤꯡ ꯑꯣꯏꯔꯝꯃꯤ꯫ ꯊꯥꯖ ꯃꯥꯕꯨ ꯌꯦꯡꯅ ꯌꯦꯡꯅ ꯇ꯭ꯔꯦꯁꯤꯒꯤ ꯃꯤꯠꯂꯨ ꯄꯤꯔꯥꯡ ꯃꯥꯁꯨ ꯈꯥꯝꯕ ꯉꯝꯂꯝꯗꯦ꯫ "ꯍꯦ ꯊꯥꯖ, ꯀꯩꯒꯤꯅꯣ ꯅꯪꯅ ꯉꯥꯏꯉꯝꯗꯕꯒꯨꯝ ꯑꯗꯨꯛ ꯊꯨꯅ ꯆꯠꯂꯤꯗꯣ? ꯑꯩ ꯁꯣꯏꯗꯅ ꯂꯥꯛꯂꯅꯤ꯫ ꯀꯩꯗꯧꯔꯒꯦ ꯑꯩꯒꯤ ꯅꯨꯡꯁꯤꯔꯕ ꯂꯝꯗꯝꯗꯨꯗ? ꯉꯁꯤꯒꯤ ꯑꯍꯤꯡꯁꯤꯃꯗꯤ ꯄꯨꯟꯁꯤꯒꯤ ꯀꯥꯎꯕꯁꯨ ꯉꯝꯂꯔꯣꯏ꯫ ꯇꯥꯃꯣ ꯔꯣꯃꯤꯌꯣꯗꯤ ꯆꯦ ꯁꯦꯂꯤ ꯈꯛꯀꯤꯅꯦ꯫ ꯑꯩ ꯀꯩꯁꯨ ꯌꯦꯠꯂꯔꯣꯏ꯫ ꯅꯪꯅ ꯄꯥꯈꯠꯂꯤꯗꯣ ꯀꯩꯒꯤꯅꯣ? ꯑꯩ ꯉꯁꯤ ꯁꯣꯏꯗꯅ ꯆꯠꯂꯅꯤꯌꯦ꯫ ꯋꯥꯒꯅꯣ꯫" ꯅꯣꯡ ꯉꯥꯂꯤ ꯉꯥꯂꯤ ꯇꯧꯔꯛꯄꯗ ꯇ꯭ꯔꯦꯁꯤ ꯌꯨꯝꯗꯨꯗꯒꯤ ꯃꯤꯔꯛ ꯇꯥꯂꯛ ꯌꯦꯡꯗꯨꯅ ꯀꯅꯥꯁꯨ ꯂꯩꯇ꯭ꯔꯦ ꯈꯪꯂꯕ ꯃꯇꯝꯗꯨꯗ ꯇꯞꯅ ꯊꯣꯛꯂꯛꯂꯝꯃꯤ꯫ ꯑꯃꯨꯛ ꯍꯟꯅ ꯌꯦꯡꯂꯝꯃꯤ꯫ ꯃꯤꯠꯂꯨꯗꯒꯤ ꯁꯤꯟꯊꯔꯛꯂꯤꯕ ꯄꯤꯔꯥꯡꯁꯨ ꯇꯞꯅ ꯇꯩꯊꯣꯛꯆꯔꯝꯃꯤ꯫ ꯒꯦꯠꯇꯨ ꯇꯞꯅ ꯍꯥꯡꯗꯣꯛꯇꯨꯅ ꯊꯣꯛꯂꯛꯂꯝꯃꯤ꯫ ꯕꯁ ꯄꯥꯔꯀꯤꯡ ꯇꯝꯅ ꯆꯠꯂꯝꯃꯤ꯫ ꯅꯣꯡꯁꯨ ꯉꯥꯜꯂꯛꯇꯨꯅ ꯕꯖꯥꯔ ꯌꯧꯕꯗꯗꯤ ꯏꯔꯥꯡ ꯂꯥꯡꯅꯔꯝꯃꯤ꯫ ꯇ꯭ꯔꯦꯁꯤ ꯕꯁ ꯇꯣꯡꯈ꯭ꯔꯦ꯫ ꯁꯣꯝꯗꯅ ꯁꯈꯤꯅ ꯍꯧꯒꯠꯂꯛꯄꯗ ꯃꯥꯡꯒꯣꯜꯂꯣꯝꯗ ꯏꯍꯥꯟ ꯍꯥꯟꯅ ꯑꯌꯨꯛꯀꯤ ꯅꯨꯃꯤꯠꯄꯨ ꯈꯣꯏꯔꯝꯕꯗ ꯒꯦꯠꯇꯨ ꯏꯍꯥꯡ ꯍꯥꯡꯗꯨꯅ ꯂꯩꯔꯝꯕꯗꯨꯗ ꯏꯉꯛ ꯉꯛꯇꯨꯅ ꯌꯦꯡꯗꯨꯅ ꯂꯩꯔꯝꯃꯤ꯫ ꯁꯈꯤ, "ꯏꯕꯨꯡꯉꯣ, ꯏꯕꯨꯡꯉꯣ, ꯅꯣꯏꯕꯨ ꯀꯅꯥꯝꯇ ꯍꯧꯒꯠꯅꯗ꯭ꯔꯤꯕꯣ? ꯕꯦꯝꯃ, ꯁꯦꯂꯤ, ꯅꯣꯏ ꯑꯝꯇ ꯍꯧꯒꯠꯇ꯭ꯔꯤꯕꯣ?" ꯁꯦꯂꯤ ꯊꯣꯛꯂꯛꯂꯝꯃꯤ꯫ ꯁꯦꯂꯤ, "ꯀꯩꯗꯧꯔꯒꯦ ꯏꯃꯥ?" ꯁꯈꯤ, "ꯏꯕꯨꯡꯉꯣꯗꯨ ꯋꯥꯀꯤꯡꯒ ꯆꯠꯈꯤꯕ꯭ꯔꯣ?" ꯁꯦꯂꯤ, "ꯇꯥꯃꯣꯗꯤ ꯇꯨꯝꯕ ꯍꯧꯒꯠꯍꯧꯗ꯭ꯔꯤꯌꯦ꯫ ꯑꯩꯁꯨ ꯆꯥ ꯂꯣꯟꯒꯦꯅ ꯇꯧꯕꯅꯦ꯫" ꯁꯈꯤ, "ꯅꯪꯒꯤ ꯆꯥꯒ ꯂꯥꯏꯔꯤ꯫ ꯅꯪꯕꯨ ꯑꯩꯈꯣꯏꯒꯤ ꯀꯣꯟꯊꯣꯡꯁꯤ ꯍꯥꯡꯗꯣꯛꯑꯝꯕ꯭ꯔꯣ?" ꯁꯦꯂꯤ, "ꯍꯥꯡꯗꯣꯛꯇꯤꯌꯦ꯫ ꯀꯩꯗꯧꯔꯒꯦ ꯏꯃꯥ?" ꯁꯈꯤ, "ꯉꯔꯥꯡ ꯑꯍꯤꯡ ꯃꯈꯣꯏ ꯑꯉꯥꯡꯁꯤꯡꯅ ꯀꯣꯟꯊꯣꯡ ꯂꯣꯟꯕ ꯀꯥꯎꯔꯖꯥꯠꯂꯥ? ꯀꯣꯟꯊꯣꯡꯁꯤ ꯏꯍꯥꯡ ꯍꯥꯡꯗꯣꯛꯑꯝꯃꯤꯁꯤꯕꯣ?" ꯇꯟꯖꯥꯗꯨꯗ ꯔꯣꯃꯤꯌꯣꯁꯨ ꯇꯨꯝꯕ ꯍꯧꯒꯠꯇꯨꯅ ꯃꯥꯡꯒꯣꯜꯂꯣꯝꯗ ꯊꯣꯛꯂꯛꯂꯝꯃꯤ꯫ ꯔꯣꯃꯤꯌꯣ, "ꯀꯩꯗꯧꯔꯒꯦ ꯏꯃꯥ?" ꯁꯈꯤ, "ꯉꯔꯥꯡ ꯑꯩꯈꯣꯏ ꯀꯣꯟꯊꯣꯡ ꯂꯣꯜꯂꯝꯗ꯭ꯔꯕꯣ? ꯏꯍꯥꯡ ꯍꯥꯡꯉꯝꯃꯤꯁꯤꯕꯣ?" ꯔꯣꯃꯤꯌꯣ, "ꯃꯣꯏ ꯑꯉꯥꯡꯁꯤꯡꯅ ꯍꯥꯡꯕ ꯑꯣꯏꯔꯝꯅꯤ꯫" ꯁꯦꯂꯤ ꯃꯁꯥꯗ ꯍꯥꯏꯐꯦꯠ ꯆꯤꯡꯅꯕ ꯐꯥꯎꯗꯨꯅ ꯏꯃꯨꯡꯗ ꯆꯪꯂꯝꯃꯤ꯫ ꯇ꯭ꯔꯦꯁꯤꯒꯤ ꯀꯥꯒꯤ ꯊꯣꯡ ꯃꯅꯥꯛꯇ ꯂꯦꯞꯇꯨꯅ, ꯁꯦꯂꯤ, "ꯇ꯭ꯔꯦꯁꯤ, ꯇ꯭ꯔꯦꯁꯤ, ꯍꯧꯒꯠꯂꯕꯣ?" ꯍꯥꯏꯗꯨꯅ ꯊꯣꯡꯗꯨꯗ ꯀꯣꯛ ꯂꯥꯎꯅ ꯊꯤꯟꯕꯗ ꯊꯣꯡꯗꯨ ꯂꯣꯟꯗꯕꯒꯤ ꯉꯥꯗ ꯉꯥꯁꯜꯂꯝꯕꯒꯤ ꯏꯟꯕꯗ ꯆꯠꯂꯝꯃꯤ꯫ ꯁꯦꯂꯤ ꯊꯣꯡ ꯍꯥꯡꯗꯣꯛꯂꯝꯃꯤ꯫ ꯁꯦꯂꯤ, "ꯇ꯭ꯔꯦꯁꯤ!" ꯀꯥꯗꯨ ꯏꯍꯥꯡ ꯍꯥꯡꯂꯝꯃꯤ꯫ ꯀꯅꯥꯁꯨ ꯂꯩꯔꯝꯗꯦ꯫ "ꯇ꯭ꯔꯦꯁꯤ! ꯇ꯭ꯔꯦꯁꯤ!" ꯁꯦꯂꯤ ꯄ꯭ꯔꯞ ꯄ꯭ꯔꯞ ꯆꯦꯟꯊꯣꯔꯛꯂꯝꯃꯤ꯫ "ꯇꯥꯃꯣ, ꯇ꯭ꯔꯦꯁꯤ ꯂꯩꯔꯝꯗ꯭ꯔꯦ!" ꯔꯣꯃꯤꯌꯣ, "ꯀꯩꯅꯣ ꯍꯥꯏꯁꯦ?" ꯃꯈꯣꯏ ꯄꯨꯂꯞ ꯉꯛꯇꯨꯅ ꯇ꯭ꯔꯦꯁꯤꯒꯤ ꯀꯥꯗ ꯆꯪꯂꯛꯂꯝꯃꯤ꯫ ꯁꯈꯤ, "ꯇ꯭ꯔꯦꯁꯤ! ꯍꯣ ꯇ꯭ꯔꯦꯁꯤ! ꯀꯧꯗꯨꯅ ꯆꯥꯛꯈꯨꯝ, ꯋꯥꯁꯔꯨꯝ ꯂꯣꯏꯅ ꯌꯦꯡꯂꯝꯃꯤ꯫ ꯁꯣꯝꯗꯅ ꯁꯦꯂꯤ ꯇ꯭ꯔꯦꯁꯤꯒꯤ ꯐꯃꯨꯡꯗ ꯆꯤꯊꯤ ꯑꯃ ꯊꯦꯡꯅꯔꯝꯃꯤ꯫ ꯁꯦꯂꯤ ꯈꯨꯟꯒꯠꯇꯨꯅ ꯄꯥꯔꯨꯕꯗꯒꯤ ꯁꯦꯂꯤ ꯍꯤꯛ ꯍꯤꯛ ꯂꯥꯎꯅ ꯀꯞꯊꯣꯔꯛꯂꯝꯃꯤ꯫